ꯑꯃ ꯂꯩꯔꯦ, ꯑꯅꯤ ꯂꯩꯔꯦ, ꯑꯍꯨꯝ, ꯃꯔꯤ, ꯐꯅꯌꯥꯝꯗꯤ ꯌꯥꯝꯃꯦ꯫ ꯑꯩꯅ ꯁꯨꯅꯤꯡꯗꯕ ꯃꯌꯥꯝꯁꯦ ꯉꯁꯤꯗꯤ ꯆꯥꯛ ꯀꯧꯗꯣꯏꯅꯦꯕ, ꯃꯣꯏ ꯂꯥꯛꯑ ꯐꯝꯅꯕꯅꯦ ꯑꯩꯅ ꯁꯤꯜꯂꯤꯁꯦ꯫ ꯕ꯭ꯔꯣ, ꯕ꯭ꯔꯣ, ꯑꯩꯒꯤ ꯍꯦꯛꯇ ꯈꯣꯏ ꯑꯃ ꯁꯥꯔꯦꯕ, ꯈꯣꯏ ꯑꯃ ꯄꯣꯔꯛꯑꯦꯕ꯫ ꯇꯨ, ꯇꯨ, ꯅꯨꯄꯤ ꯐꯥꯅꯕ ꯈꯣꯏꯅꯦꯕ, ꯇꯨ, ꯁꯤ ꯈꯣꯏꯁꯦ꯫ ꯁꯤꯗꯩꯁꯤꯗꯀꯣ ꯅꯨꯄꯤꯁꯦ ꯊꯨꯔꯛꯎ ꯌꯥꯗꯕ ꯍꯥꯏꯅ ꯑꯩꯅ ꯁꯤ ꯈꯣꯏꯁꯦ ꯑꯩꯅ ꯑꯁ ꯃꯇꯝ ꯆꯪꯅ ꯑꯩꯅ ꯁꯥꯕꯅꯦꯕ꯫ ꯅꯨꯄꯤ ꯑꯝꯇ ꯊꯨ ꯌꯥꯗꯕ ꯍꯥꯏꯅ, ꯈꯪꯉꯕ? ꯁꯤ ꯈꯣꯏꯁꯤ ꯀꯃꯥꯏꯅ ꯊꯥꯛꯑꯒ ꯅꯨꯄꯤ ꯊꯨꯒꯗꯒꯦ ꯍꯥꯏꯕꯗꯨ ꯕ꯭ꯔꯣꯅ ꯑꯝꯇ ꯍꯥꯏꯕꯤꯌꯨꯅꯦ꯫ ꯑꯦ, ꯅꯪ ꯁꯤꯒꯤ ꯈꯣꯏꯁꯤ ꯅꯨꯄꯤ ꯊꯨꯗ꯭ꯔꯕ? ꯑꯁ, ꯂꯣꯏꯔꯦꯅꯦꯍꯦ꯫ ꯅꯪ ꯁꯤ ꯈꯣꯏꯁꯦ ꯊꯨꯔꯛꯀꯗꯕꯗꯤꯕꯣ, ꯃꯧ ꯍꯜꯂꯛꯄꯤꯒꯨꯝꯕ, ꯃꯧ ꯍꯜꯂꯛꯄꯤ ꯔꯤꯜꯁꯇ ꯉꯥꯎꯕꯤ ꯅꯨꯄꯤꯒꯨꯝꯕꯗꯤ ꯑꯁ ꯈꯔꯗꯤ ꯊꯨꯗꯧ ꯃꯥꯜꯂꯦꯍꯦ꯫ ꯑꯩꯅ ꯑꯁ ꯁꯦ ꯊꯨꯔꯛꯇꯦ, ꯊꯨꯅꯤ, ꯊꯨꯅꯤ꯫ ꯐꯖꯅ ꯑꯅꯥꯟ ꯊꯥꯎ ꯐꯖꯅ ꯇꯩꯁꯜꯂꯒ ꯊꯥꯎ ꯍꯥꯏꯕꯣ, ꯉꯥꯔꯤ ꯈꯔ ꯅꯝꯅ ꯇꯩꯔꯒ ꯑꯁ ꯊꯨꯗꯅꯤꯡꯉꯥꯏ ꯂꯩꯇꯦ꯫ ꯅꯨꯄꯤ ꯐꯥꯅꯕꯅꯦꯅ ꯊꯑꯣꯏꯅ ꯑꯩꯅ ꯁꯥꯈꯤꯕ ꯈꯣꯏꯅꯦꯕꯗꯣ, ꯁꯤ ꯈꯣꯏꯁꯦ ꯁꯤꯗ ꯊꯨꯔꯛꯇ꯭ꯔꯕꯅꯤ, ꯂꯣꯏꯔꯦ꯫ ꯁꯤꯗ ꯊꯨꯔꯛꯇꯗꯅ ꯃꯥꯁꯦ ꯑꯇꯣꯞꯄ ꯑꯝꯗ ꯆꯠꯈꯤꯕ ꯍꯥꯏꯅ꯫ ꯑꯩꯁꯦ ꯁꯛꯁꯦ ꯀꯌꯥꯝ ꯊꯤꯔꯕꯅꯣ ꯈꯪꯗ꯭ꯔꯦ꯫ ꯑꯩ ꯊꯃꯣꯏ ꯌꯥꯝ ꯀꯥꯏꯔꯦꯕꯀꯣ꯫ ꯅꯨꯄꯤꯁꯤꯡꯁꯦ, ꯅꯨꯄꯤ ꯂꯩꯁꯥꯕꯤ ꯃꯁꯛ ꯐꯖ ꯐꯖꯕꯁꯤꯡꯁꯦ ꯊꯤ ꯊꯤꯔ ꯍꯥꯠꯀꯦ ꯁꯤꯅꯦ ꯑꯩꯅ ꯈꯜꯂꯤꯁꯦ꯫ ꯅꯪꯒꯤ ꯈꯣꯏꯗꯨꯗ ꯊꯨꯒꯗꯕ ꯑꯃꯗꯤ ꯂꯩ ꯃꯆꯥ꯫ ꯑꯥꯏꯐꯣꯟ ꯑꯃ ꯃꯇꯣꯟꯗ ꯊꯦꯠꯆꯜꯂꯣ, ꯑꯗꯒꯤ ꯀꯦꯛꯀꯨꯝꯕ, ꯑꯗꯒꯤ ꯑꯍꯥꯎ ꯑꯊꯨꯝꯒꯨꯝꯕ ꯃꯣꯏ ꯅꯨꯄꯤꯅ ꯈꯔ ꯄꯥꯝꯕ ꯂꯩꯗꯥꯏꯅꯦ, ꯑꯗꯨꯝꯕ ꯈꯔ ꯊꯦꯠꯆꯜꯂꯒ ꯊꯥꯛꯑꯗꯤ ꯁꯣꯏꯗꯅ ꯊꯨꯅꯤ꯫ ꯁꯣꯔꯣꯛ ꯃꯌꯥꯏꯗꯗꯤ ꯊꯥꯛꯑꯣ ꯑꯗꯨꯝ꯫ ꯑꯁ, ꯅꯨꯄꯤ ꯌꯥꯝ ꯂꯥꯛꯀꯅꯦꯕ, ꯔꯤꯜꯁ ꯅꯝꯃꯤ ꯅꯨꯄꯤꯒꯨꯝꯕ ꯃꯁꯛ ꯃꯇꯧ ꯐꯖꯅ꯫ ꯑꯁ, ꯅꯠꯇꯦ, ꯈꯣꯡꯕꯤꯗ ꯊꯥꯛ ꯄꯟꯗꯣꯏꯅꯦ꯫ ꯑꯗꯨ ꯊꯨꯅꯤ, ꯊꯨꯅꯤ꯫ ꯅꯪꯒꯤ ꯈꯣꯏꯁꯦ ꯐꯖꯩ ꯀꯣ, ꯅꯨꯄꯤ ꯊꯨꯅꯤ ꯁꯣꯏꯗꯉꯩ꯫ ꯁꯤꯒꯤ ꯈꯣꯏ ꯃꯇꯣꯟꯁꯤꯗ ꯑꯥꯏꯐꯣꯟ ꯑꯃꯁꯨ ꯊꯦꯠꯇꯣꯔꯤꯕ, ꯅꯥꯀꯟꯁꯤꯗ ꯀꯦꯛ ꯑꯃꯁꯨ ꯍꯥꯞꯇꯣꯔꯤꯕ꯫ ꯑꯁ, ꯑꯗꯨꯒꯤꯗꯤ ꯊꯨꯔꯗ꯭ꯔꯅꯦ ꯕ꯭ꯔꯣ? ꯊꯨꯅꯦꯕ ꯍꯥꯏꯇꯥꯔꯗꯤ ꯑꯥꯏꯐꯣꯟꯗꯣ ꯑꯁ ꯀꯤꯗꯅꯤ ꯅꯥꯝꯃ ꯑꯃ ꯌꯣꯟꯊꯣꯛꯑꯒꯁꯨ ꯍꯥꯞ ꯌꯥꯏꯅꯦ꯫ ꯑꯗꯨ ꯑꯣꯏꯇꯥꯔꯗꯤ ꯀꯦꯛꯇꯨꯗꯤ ꯏꯃꯥꯗꯒꯤ ꯂꯨꯄꯥ 500ꯒꯤ ꯀꯦꯛ ꯑꯃ ꯂꯩꯔꯒ ꯍꯥꯞꯄꯕꯨꯗꯤ ꯌꯥꯕꯖꯥꯠꯅꯤ꯫ ꯑꯗꯣ ꯍꯥꯞꯆꯤꯜꯂꯒ ꯌꯦꯡꯉꯁꯤ꯫ ꯅꯪ ꯍꯟꯗꯛ ꯃꯇꯥꯡꯁꯤꯗ ꯁꯤ ꯈꯣꯏꯁꯤꯗ ꯅꯨꯄꯤꯒ ꯐꯥ ꯉꯝꯍꯧꯗ꯭ꯔꯕ? ꯑꯣ, ꯅꯪ ꯅꯄꯨꯟꯁꯤꯒꯤ ꯁꯨꯛ ꯆꯥ ꯂꯩꯔꯅꯤꯕꯣ, ꯅꯪ ꯊꯤ ꯈꯪꯉꯔꯣꯏ꯫ ꯑꯗꯨꯅ ꯅꯨꯄꯤ ꯈꯣꯏꯗ ꯊꯨꯔꯛꯇ꯭ꯔꯒꯗꯤ, ꯑꯩꯗꯤ ꯌꯥꯎꯔꯦ ꯃꯇꯨꯡ ꯃꯅꯥꯎ꯫ ꯑꯩ ꯊꯥꯛꯆꯜꯂꯣ, ꯊꯥꯛꯆꯜꯂꯣ, ꯉꯝꯕ꯭ꯔꯥ ꯌꯦꯡꯉꯨ꯫ ꯋꯥꯔꯝꯅꯤꯅꯦ, ꯑꯩꯁꯨ ꯋꯥꯔꯝꯅꯤꯅꯦ ꯕ꯭ꯔꯣ꯫ ꯍꯧꯖꯤꯛ ꯃꯇꯝꯒꯤ ꯂꯩꯁꯥꯕꯤ ꯃꯆꯥ ꯃꯆꯥ ꯔꯤꯜꯁꯇꯒ ꯃꯁꯛ ꯐꯖ ꯐꯖ ꯐꯖꯕ ꯃꯌꯥꯝ ꯊꯣꯛꯂꯛꯄ ꯀꯥꯡꯕꯨꯁꯦ, ꯑꯁ, ꯃꯣꯏꯁꯦ ꯀꯃꯥꯏꯅ ꯀꯔꯤ ꯂꯥꯡ ꯊꯥꯛꯑꯒ ꯑꯝꯇꯪ ꯀꯣꯏꯔꯒ ꯑꯝꯇꯪ ꯂꯧꯁꯤꯒꯦꯅ ꯈꯜꯂꯤ꯫ ꯅꯨꯄꯤꯁꯦ ꯑꯩꯁꯨ ꯊꯤꯔꯗꯤ, ꯑꯁ, ꯑꯊꯤꯕꯤꯒꯨꯝꯕꯗꯤ ꯄꯥꯝꯗꯕ, ꯐꯖꯕꯤ ꯑꯅꯧ ꯑꯅꯧꯕ ꯊꯣꯛꯂꯛꯄꯁꯤꯗꯅꯤꯁꯦ ꯑꯩꯅ ꯉꯥꯎꯔꯤꯁꯦ꯫ ꯑꯩ ꯁꯛꯁꯤꯕꯨ ꯀꯌꯥꯗꯤ ꯊꯤꯔꯕꯖꯥꯠꯅꯣ ꯈꯪꯗ꯭ꯔꯦ꯫ ꯅꯨꯄꯤꯅ ꯄꯥꯝꯃꯤꯁꯦ ꯅꯪꯒꯨꯝꯕ ꯂꯥꯏꯔꯕꯗꯤ ꯅꯠꯇꯦ꯫ ꯃꯣꯏꯅ ꯄꯥꯝꯃꯤꯁꯦ ꯃꯣꯏꯒꯤ ꯊꯃꯣꯏ ꯄꯦꯜꯍꯟ ꯉꯝꯕ, ꯑꯥꯏꯐꯣꯟꯒꯨꯝꯕ ꯀꯣ, ꯑꯗꯒꯤ ꯒꯥꯔꯤ ꯀꯥꯔ ꯑꯃꯗ ꯍꯥꯞꯄꯒ ꯄꯨ ꯆꯠꯄ ꯉꯝꯕ꯫ ꯑꯗꯨ ꯉꯝꯗ꯭ꯔꯒꯗꯤ ꯊꯨꯕ ꯈꯔ ꯋꯥꯗꯧ ꯃꯥꯜꯂꯦꯀꯣ꯫ ꯅꯪꯒꯤ ꯈꯣꯏꯗꯨꯗꯅꯦ ꯃꯆꯥ ꯈꯔ ꯋꯥꯠꯂꯤ, ꯅꯪ ꯈꯣꯏꯗꯨꯗ ꯍꯥꯞꯀꯗꯕꯀꯣ꯫ ꯑꯗꯨ ꯍꯥꯞꯆꯜꯂꯣ, ꯌꯥꯔꯤꯉꯩ ꯍꯥꯞꯆꯜꯂꯒꯗꯤ ꯅꯪ ꯑꯊꯨꯕ ꯃꯇꯝꯗ ꯅꯪ ꯅꯨꯄꯤ ꯁꯣꯏꯗꯅ ꯅꯪ ꯅꯨꯄꯤꯒꯤ ꯄꯨꯂꯞ ꯄꯨꯂꯞ ꯂꯝꯕꯤ ꯃꯌꯥꯗ ꯀꯦꯜꯂ ꯄꯨꯂꯞ ꯄꯨꯂꯞ ꯀꯦꯜꯂꯦꯅ ꯅꯪ ꯅꯨꯄꯤ ꯈꯨꯟꯕꯗ ꯑꯋꯥꯕ ꯑꯃ ꯑꯣꯏꯒꯗꯕꯅꯤ꯫